ꯂꯧ, ꯑꯗꯨꯒ ꯑꯩꯈꯣꯏꯒꯤꯗꯤ ꯁꯦꯡꯅ ꯄꯤꯌꯨ ꯍꯥꯏꯕ ꯗꯤꯃꯥꯟꯁꯤꯗꯪ ꯑꯗꯨꯝ ꯊꯝꯁꯦꯕ꯫ 57 Mountain! 57 Mountain! 57 Mountain! तैयारी जो भी कर रहा है, वो लोग का गलत हो जाएगा, क्योंकि हम भी एक इंडिया का एक पार्ट है मणिपुर, हम भी इंडिया की सरकार का एक प्रजा है। तो उसी में ये आर्मी फोर्स हमके ऊपर टॉर्चर करेगा, सोच रहे हैं, तो वो बहुत गलत हो जाएगा। यूनिफॉर्म का बहुत शर्म का बात है ये, ठीक है? इसीलिए बता रही हूँ, आप लोग का सब हाथ ऊपर करो। इसी का जो भी पोजीशन वो लोग ले रहा है, तो उसका जवाब हम लोग हाथ ऊपर करके दे देगा। हमको सिर्फ मांग करना है, हमारा कमल बाबू जिंदा वापस आइए। और कुछ ꯑꯩ ꯂꯥꯏꯁ꯭ꯔꯝ ꯔꯇꯟ, JACꯒꯤ ꯀꯟꯚꯦꯅꯔꯅꯤ꯫ ꯉꯁꯤ ꯑꯩꯈꯣꯏ ꯑꯥꯔꯃꯤꯗ ꯊꯥꯈꯤꯕ ꯃꯇꯝ ꯅꯨꯃꯤꯠ 3ꯅꯤ ꯑꯩꯈꯣꯏꯅ ꯊꯥꯖꯕꯅꯤ ꯑꯥꯔꯃꯤꯗ꯫ ꯑꯗꯨ ꯉꯁꯤ ꯅꯨꯃꯤꯠ 3ꯅꯤꯗꯨ ꯃꯇꯝ ꯂꯣꯏꯁꯤꯟꯖꯈ꯭ꯔꯦ ꯉꯁꯤꯅ꯫ ꯑꯗꯨꯅ ꯑꯩꯈꯣꯏꯅ ꯀꯔꯤ ꯇꯧꯁꯤꯒꯦꯅ ꯃꯈꯥ ꯇꯥꯕꯗꯨ ꯑꯩ ꯃꯌꯥꯝꯒꯤ ꯃꯐꯝꯗ ꯑꯩ ꯈꯔ ꯋꯥꯍꯩ ꯈꯔ ꯊꯝꯖꯒꯦ꯫ ꯑꯗꯨ ꯃꯈꯣꯏꯗ ꯊꯥꯈꯤꯕ ꯃꯇꯝꯗꯨ ꯂꯣꯏꯔꯕ ꯃꯇꯨꯡꯗ ꯃꯈꯣꯏꯒꯤ ꯁꯥꯏꯠꯇꯒꯤ, JOCꯒꯤ ꯁꯥꯏꯠꯇꯒꯤ ꯅꯠꯇ꯭ꯔꯒ 57 ꯃꯥꯎꯟꯇꯦꯟ ꯗꯤꯕꯤꯖꯟꯒꯤ ꯁꯥꯏꯠꯇꯒꯤ ꯑꯩꯈꯣꯏꯗ ꯔꯦꯁꯄꯣꯟꯁ ꯀꯔꯤꯒꯨꯝꯕ ꯑꯃꯠꯇ ꯂꯥꯛꯇꯦ꯫ ꯑꯗꯨꯅ ꯃꯔꯝ ꯑꯣꯏꯔꯒ ꯍꯧꯖꯤꯛ ꯑꯩꯈꯣꯏ ꯍꯧꯖꯤꯛ ꯍꯧꯖꯤꯛ ꯂꯥꯏꯚꯇꯁꯨ ꯑꯣꯏꯅ ꯑꯩꯈꯣꯏ ꯏꯃꯥ ꯏꯕꯦꯟꯁꯤꯡꯅ ꯄꯨꯔꯥ ꯑꯩꯈꯣꯏ ꯍꯧꯔꯁꯦ, ꯑꯩꯈꯣꯏ ꯈꯣꯡꯖꯪ ꯀꯟꯅ ꯆꯪꯁꯤꯟꯕꯁꯦ ꯍꯧꯔꯁꯦꯅ ꯀꯟꯅ ꯇꯧꯔꯦ꯫ ꯍꯦꯟꯅ ꯑꯩꯈꯣꯏ ꯃꯈꯥ ꯇꯥꯅ ꯑꯀꯟꯕ ꯈꯣꯡꯖꯪ ꯆꯪꯁꯤꯟꯁꯦ ꯑꯩꯈꯣꯏ ꯋꯥꯔꯦꯞ ꯃꯌꯥꯝ ꯂꯧꯖꯔꯦ꯫ ꯑꯗꯨꯒ ꯃꯌꯥꯝꯅꯁꯨ ꯃꯅꯤꯄꯨꯔꯗ ꯂꯩꯔꯤꯕ ꯃꯁꯤꯗ ꯑꯩꯈꯣꯏ ꯑꯇꯗꯥꯏꯒꯤꯅꯦꯅ ꯈꯟꯕꯤꯒꯅꯨ, ꯑꯩꯈꯣꯏ ꯈꯨꯟꯒꯤ ꯂꯩꯀꯥꯏꯒꯤꯅꯦꯅ ꯈꯟꯕꯤꯒꯅꯨ꯫ ꯃꯌꯥꯝ ꯄꯨꯝꯅꯃꯛ ꯂꯣꯏꯅ ꯂꯥꯛꯄꯤꯔꯣ꯫ ꯑꯁꯤꯗꯤ ꯀꯃꯜ ꯕꯥꯕꯨ ꯃꯥꯡꯈꯤꯕ ꯈꯛꯇꯒꯤ ꯅꯠꯇ꯭ꯔꯦ, ꯃꯁꯤꯗꯤ ꯑꯃꯃꯝꯗ ꯈꯥꯏꯔ ꯈꯥꯏꯔꯒ, ꯈꯥꯏꯔ ꯈꯥꯏꯔꯒ ꯑꯩꯈꯣꯏꯒꯤ ꯄꯨꯔꯥ ꯂꯧꯈꯤꯕꯒꯤ ꯐꯤꯕꯝꯗ ꯂꯩꯔꯦ꯫ ꯆꯞ ꯃꯥꯟꯅꯔꯒ ꯑꯩꯈꯣꯏ ꯈꯣꯡꯖꯪꯁꯦ ꯃꯌꯥꯝ ꯄꯨꯂꯞ ꯁꯧꯒꯠꯄꯤꯔꯒ ꯑꯝꯇꯪ ꯑꯁꯤꯒꯤ ꯏꯟꯗꯤꯌꯟ ꯑꯥꯔꯃꯤꯒꯤ ꯃꯊꯛꯇ ꯑꯩꯈꯣꯏꯅ ꯆꯞ ꯆꯥꯅ ꯌꯥꯗꯦ ꯍꯥꯏꯕꯗꯨꯝꯇꯪ ꯈꯪꯍꯟꯗ꯭ꯔꯒꯗꯤ ꯑꯁꯤꯗꯤ ꯑꯩꯈꯣꯏ ꯃꯩꯇꯩ ꯃꯆꯥ ꯅꯣꯡꯃ ꯅꯣꯡꯃꯒꯤ ꯁꯣꯏꯗꯅ ꯕꯦꯔꯥ ꯑꯃ ꯀꯥꯔꯛꯑꯅꯤ꯫ ꯃꯁꯤ ꯀꯃꯜ ꯕꯥꯕꯨ ꯈꯛꯇꯒꯤꯅꯤ ꯍꯥꯏꯅ ꯈꯟꯕꯤꯒꯅꯨ꯫ ꯂꯩꯀꯥꯏ ꯑꯅꯛꯄꯗ ꯂꯩꯔꯤꯕ ꯃꯌꯥꯝꯁꯨ ꯑꯁꯤꯒꯤ ꯈꯣꯡꯖꯪꯁꯦ ꯍꯌꯦꯡꯗꯒꯤ ꯑꯀꯟꯕ ꯈꯣꯡꯖꯪ ꯃꯈꯥ ꯆꯠꯊꯅꯕꯒꯤꯗꯃꯛꯇ ꯑꯩꯈꯣꯏ ꯁꯦꯝ ꯁꯥꯔꯦ꯫ ꯁꯦꯝ ꯁꯥꯕꯁꯤ ꯌꯥꯝ ꯆꯥꯎꯅ ꯃꯇꯦꯡ ꯄꯥꯡꯕꯤꯅꯕ ꯑꯩꯈꯣꯏ ꯃꯌꯥꯝ ꯆꯪ ꯂꯥꯛꯄꯤꯔꯣ꯫ ꯑꯩꯈꯣꯏ ꯄꯨꯟꯅ ꯇꯧꯗ꯭ꯔꯒꯗꯤ ꯑꯁꯤꯗꯤ ꯑꯩꯈꯣꯏ ꯁꯨꯡꯉꯝ ꯉꯝꯃꯔꯣꯏ꯫ ꯑꯩꯈꯣꯏ JAC ꯈꯛꯇꯅꯁꯨ ꯃꯁꯤꯗꯤ ꯀꯟꯇ꯭ꯔꯣꯜ ꯇꯧꯕ ꯉꯝꯃꯣꯏ꯫ ꯃꯗꯨꯅ ꯃꯌꯥꯝ ꯄꯨꯟꯅ ꯂꯥꯛꯄꯤꯔꯒ ꯑꯩꯈꯣꯏꯒꯤ ꯈꯣꯡꯖꯪꯁꯤ ꯍꯌꯦꯡꯗꯒꯤ ꯆꯪꯁꯤꯟꯕꯁꯤ ꯈꯔ ꯀꯟꯅ ꯆꯪꯁꯤꯟꯅꯕꯁꯤ ꯑꯩꯈꯣꯏ ꯁꯦꯝ ꯁꯥꯖꯔꯦ꯫ ꯑꯥꯔꯃꯤꯒꯤ ꯑꯦꯅꯤ ꯃꯣꯃꯦꯟ ꯑꯩꯈꯣꯏ ꯑꯣꯟꯂꯤ ꯁꯤꯒꯤ JOCꯒꯤ ꯑꯩꯈꯣꯏ 57 ꯃꯥꯎꯟꯇꯦꯟ ꯗꯤꯕꯤꯖꯟꯒꯤ ꯑꯥꯔꯃꯤ ꯈꯛꯇ ꯅꯠꯇꯅ ꯑꯇꯣꯞ ꯑꯇꯣꯞꯄ ꯌꯨꯅꯤꯠꯇ, ꯑꯇꯣꯞ ꯑꯇꯣꯞꯄ ꯗꯤꯁꯇ꯭ꯔꯤꯛꯇ ꯂꯩꯔꯤꯕ ꯏꯟꯗꯤꯌꯟ ꯑꯥꯔꯃꯤ ꯃꯈꯩ, ꯑꯇꯣꯞ ꯑꯇꯣꯞꯄ ꯁꯤ ꯀꯩꯅꯣ, ꯁꯦꯟꯇ꯭ꯔꯦꯜ ꯐꯣꯔꯁ ꯅꯠꯇꯕ ꯏꯟꯗꯤꯌꯟ ꯑꯥꯔꯃꯤ ꯈꯛꯇꯪꯒꯤ ꯑꯣꯏꯅ ꯑꯩꯈꯣꯏ ꯃꯈꯣꯏ ꯆꯠꯊꯣꯛ ꯆꯠꯁꯤꯟꯁꯦ ꯌꯥꯝ ꯐꯖꯅ ꯊꯤꯡꯒꯅꯤ ꯍꯥꯏꯕꯁꯦ ꯍꯌꯦꯡ ꯑꯩꯈꯣꯏ JACꯒꯤ ꯇꯔꯞꯇꯒꯤ ꯑꯩꯈꯣꯏ ꯃꯌꯥꯝꯗ ꯊꯝꯖꯔꯤ꯫ ꯑꯩꯈꯣꯏ ꯆꯠꯊꯣꯛ ꯆꯠꯁꯤꯟ ꯊꯤꯡꯕꯗ ꯅꯠꯇꯅ ꯑꯩꯈꯣꯏ ꯒꯚꯔꯟꯃꯦꯟ ꯁꯥꯏꯠꯇꯒꯤꯁꯨ ꯃꯈꯣꯏ JOCꯗ ꯀꯟꯅ ꯄ꯭ꯔꯦꯁꯔ ꯄꯤꯔꯒ ꯇꯧꯕꯤꯅꯕ ꯍꯥꯏꯅ ꯑꯩꯈꯣꯏꯅ ꯒꯚꯔꯟꯃꯦꯟꯗꯁꯨ ꯑꯩꯈꯣꯏꯅ ꯍꯥꯏꯖꯕ ꯂꯩꯈ꯭ꯔꯦ꯫ ꯆꯞ ꯆꯥꯕꯗꯤ ꯃꯥꯅ ꯑꯩꯈꯣꯏꯅ ꯉꯁꯤ ꯃꯈꯣꯏꯅ ꯀꯩꯅꯣꯗ ꯀꯣꯔꯠꯇ ꯔꯤꯄ꯭ꯂꯥꯏ ꯑꯃꯗꯤ ꯃꯈꯣꯏꯅ ꯄꯤꯔꯛꯑꯦ꯫ ꯄꯤꯔꯤꯕ ꯔꯤꯄ꯭ꯂꯥꯏꯁꯤ ꯂꯝꯕꯤ ꯑꯩꯈꯣꯏꯅ ꯊꯤꯡꯗꯅ ꯄ꯭ꯔꯖꯥ ꯃꯌꯥꯝꯅ JACꯅ ꯊꯤꯡꯕꯗꯒꯤ ꯃꯈꯣꯏꯁꯦ ꯆꯠꯄ ꯉꯝꯗꯦ, ꯑꯗꯨꯅ ꯅꯨꯃꯤꯠ 3ꯅꯤ ꯈꯛꯀꯤ ꯃꯇꯝ ꯄꯤꯕꯤꯌꯨ ꯍꯥꯏꯅ ꯃꯈꯣꯏꯅ ꯀꯣꯔꯠꯇ ꯍꯥꯏꯔꯛꯄ ꯂꯩ ꯍꯥꯏꯕꯗꯤ ꯇꯥꯏ꯫ ꯑꯗꯨꯒ ꯑꯗꯨꯝꯕꯒꯤ ꯑꯇꯣꯞꯄ ꯊꯣꯏꯗꯣꯛꯄ ꯑꯗꯨꯝꯕꯗꯤ ꯇꯥꯖꯗꯦ꯫